ꯁꯦꯀ꯭ꯌꯨꯔꯤꯇꯤ ꯐꯣꯔꯁꯅ ꯃꯅꯤꯄꯨꯔꯒꯤ ꯇꯣꯉꯥꯟ ꯇꯣꯉꯥꯟꯕ ꯆꯤꯡ ꯑꯃꯗꯤ ꯇꯝꯒꯤ ꯃꯐꯝꯁꯤꯡꯗ ꯊꯤꯕ ꯍꯨꯝꯕ ꯑꯃꯗꯤ ꯑꯦꯔꯤꯌꯥ ꯗꯣꯃꯤꯅꯦꯁꯟ ꯂꯦꯞꯄ ꯂꯩꯇꯅ ꯆꯠꯊꯔꯤ ꯍꯥꯏꯔꯤ꯫ ꯄꯨꯂꯤꯁꯀꯤ ꯄꯥꯎꯒꯤ ꯃꯇꯨꯡ ꯏꯟꯅ, ꯇꯣꯉꯥꯟ ꯇꯣꯉꯥꯟꯕ ꯃꯐꯝ 110ꯒꯤ ꯃꯊꯛꯇ ꯆꯦꯛ ꯄꯣꯏꯟꯠꯁꯤꯡ ꯊꯝꯗꯨꯅ ꯑꯆꯠ ꯑꯋꯣꯛꯁꯤꯡ ꯆꯦꯛ ꯇꯧꯕꯒꯤ ꯊꯕꯛꯁꯨ ꯂꯦꯞꯄ ꯂꯩꯇꯅ ꯆꯠꯊꯔꯤ ꯍꯥꯏꯔꯤ꯫ ꯅꯥꯀꯜ ꯑꯃꯔꯣꯝꯗ, ꯁꯦꯀ꯭ꯌꯨꯔꯤꯇꯤ ꯐꯣꯔꯁꯅ ꯃꯀꯨꯏ ꯅꯥꯒꯥ ꯚꯤꯂꯦꯖꯇꯒꯤ ꯆꯒꯤꯁꯣꯡ ꯇꯥꯟꯕꯧ ꯈꯝꯅꯃꯥꯏ ꯀꯧꯕ ꯆꯍꯤ 46ꯔꯣꯝ ꯁꯨꯔꯕ ꯃꯤꯑꯣꯏ ꯑꯃ ꯊꯧꯕꯥꯜ ꯗꯤꯁꯇ꯭ꯔꯤꯛꯀꯤ ꯃꯅꯨꯡ ꯆꯟꯕ ꯌꯥꯏꯔꯤꯄꯣꯛ ꯄꯦꯆꯤ ꯔꯣꯗ ꯅꯤꯌꯔ ꯐꯨꯠꯕꯣꯜ ꯇꯔꯐ ꯑꯦꯔꯤꯌꯥꯗꯒꯤ ꯐꯥꯔꯦ ꯍꯥꯏꯔꯤ꯫ ꯃꯤꯑꯣꯏ ꯑꯁꯤꯗꯒꯤ SLR magazine ꯑꯃ, 7.62 mmꯒꯤ ꯀꯥꯞꯄ ꯌꯥꯔꯤꯕ ꯅꯣꯡꯃꯩ ꯃꯔꯨ 10 ꯑꯃꯗꯤ ꯕꯣꯂꯦꯔꯣ ꯀꯥꯔ ꯑꯃ ꯐꯪꯈꯤ ꯍꯥꯏꯔꯤ꯫ ꯍꯧꯈꯤꯕ ꯖꯨꯂꯥꯏ 11ꯗ ꯂꯩꯃꯈꯣꯡ ꯑꯦꯔꯤꯌꯥꯗ ꯃꯩꯇꯩꯒꯤ ꯌꯨꯝ ꯈꯔ ꯃꯩꯅ ꯊꯥꯔꯝꯈꯤꯕ ꯊꯧꯗꯣꯛ ꯑꯗꯨꯒ ꯃꯔꯤ ꯂꯩꯅꯅ 57 ꯃꯥꯎꯟꯇꯦꯟ ꯗꯤꯚꯤꯖꯟ ꯂꯩꯃꯈꯣꯡꯒꯤ ꯑꯣꯐꯤꯁꯔ ꯏꯟ ꯆꯥꯔꯖꯀꯤ ꯃꯊꯛꯇ FIR ꯑꯃ ꯔꯦꯖꯤꯁꯇꯥꯔ ꯇꯧꯕꯤꯌꯨ ꯍꯥꯏꯅ ꯅꯥꯒꯥ ꯍ꯭ꯌꯨꯃꯦꯅꯤꯇꯦꯔꯤꯌꯟ ꯑꯦꯗ ꯀꯃꯤꯇꯤ ꯃꯅꯤꯄꯨꯔꯅ ꯂꯩꯃꯈꯣꯡ ꯄꯨꯂꯤꯁ ꯁ꯭ꯇꯦꯁꯟꯒꯤ ꯑꯣꯐꯤꯁꯔ ꯏꯟ ꯆꯥꯔꯖꯇ ꯋꯥꯀꯠꯈ꯭ꯔꯦ꯫ ꯅꯤꯡꯁꯤꯡꯕ ꯌꯥꯕꯗꯤ, ꯍꯧꯈꯤꯕ ꯖꯨꯂꯥꯏ 11ꯗ ꯂꯩꯃꯈꯣꯡꯗ ꯂꯩꯕ ꯃꯩꯇꯩꯒꯤ ꯌꯨꯝ ꯇꯔꯨꯛ ꯀꯨꯀꯤꯁꯤꯡꯅ ꯃꯩ ꯊꯥꯗꯣꯛꯂꯝꯕꯗꯒꯤ ꯏꯔꯥꯡ ꯍꯧꯔꯛꯇꯨꯅ ꯆꯥꯎꯅ ꯃꯨꯛꯅꯕ ꯊꯣꯛꯈꯤꯕꯅꯤ꯫ ꯃꯗꯨꯗ ꯃꯤꯑꯣꯏ ꯈꯔꯁꯨ ꯑꯁꯣꯛ ꯑꯄꯟ ꯅꯪꯈꯤꯕꯅꯤ꯫ ꯇꯨꯡꯗ ꯁꯦꯀ꯭ꯌꯨꯔꯤꯇꯤ ꯐꯣꯔꯁꯅ ꯃꯩ ꯊꯥꯕꯗ ꯆꯦꯟꯅꯕ ꯃꯤꯑꯣꯏ ꯈꯔ ꯐꯥꯈꯤꯕꯁꯨ ꯂꯩꯈ꯭ꯔꯕꯅꯤ꯫ ꯊꯥ ꯑꯁꯤꯒꯤ 4ꯗꯒꯤ 11 ꯐꯥꯎꯕ ꯃꯍꯥꯔꯥꯁꯇ꯭ꯔꯒꯤ ꯁ꯭ꯔꯤ ꯁꯤꯕ ꯁꯇ꯭ꯔꯄꯇꯤ ꯁ꯭ꯄꯣꯔꯠꯁ ꯀꯝꯄ꯭ꯂꯦꯛꯁ, ꯃꯍꯥꯂꯨꯡꯒꯦ, ꯄꯨꯅꯦꯗ ꯆꯠꯊꯔꯛꯈꯤꯕ ꯃꯉꯥꯁꯨꯕ Taekwondo Senior Junior and Cadet National ꯄꯨꯝꯁꯦ ꯆꯦꯝꯄꯤꯌꯟꯁꯤꯞꯇ ꯃꯅꯤꯄꯨꯔꯒꯤ ꯇꯤꯝꯅ ꯑꯣꯚꯔꯑꯣꯜ ꯔꯅꯔ ꯑꯞ ꯇꯥꯔꯛꯂꯦ ꯍꯥꯏꯔꯤ꯫ ꯃꯅꯤꯄꯨꯔꯒꯤ ꯇꯤꯝ ꯑꯗꯨ ꯃꯅꯤꯄꯨꯔ ꯑꯦꯃꯦꯆꯔ ꯇꯥꯏꯀꯨꯟꯗꯣ ꯑꯦꯁꯣꯁꯤꯌꯦꯁꯟꯒꯤ ꯖꯦꯅꯔꯦꯜ ꯁꯦꯀ꯭ꯔꯦꯇꯔꯤ ꯄꯥꯉꯝꯕꯝ ꯑꯣꯂꯦꯟ ꯃꯩꯇꯩ ꯑꯃꯁꯨꯡ ꯍꯦꯗ ꯀꯣꯆ ꯄꯥꯉꯝꯕꯝ ꯁꯂꯥꯏꯉꯥꯟꯕ ꯃꯩꯇꯩꯅ ꯂꯨꯆꯤꯡꯗꯨꯅ ꯁꯔꯨꯛ ꯌꯥꯈꯤꯕꯅꯤ꯫ ꯆꯦꯝꯄꯤꯌꯟꯁꯤꯞ ꯑꯗꯨꯗ ꯄꯨꯝꯁꯦ ꯃꯦꯜ ꯇꯤꯝ ꯑꯟꯗꯔ 50 ꯌꯔꯁꯀꯤ ꯇꯤꯝꯗ ꯄꯥꯉꯝꯕꯝ ꯔꯤꯡꯒꯣ ꯃꯩꯇꯩ, ꯂꯥꯏꯁ꯭ꯔꯝ ꯗꯤꯡꯀꯨ, ꯁꯣꯌꯥꯝ ꯆꯤꯡꯂꯦꯝꯕꯅ ꯒꯣꯜ ꯃꯦꯗꯜ ꯂꯧꯈꯤ꯫ ꯄꯨꯝꯁꯦ ꯏꯟꯗꯤꯕꯤꯖꯨꯋꯦꯜ ꯃꯦꯜꯒꯤ ꯑꯟꯗꯔ 40 ꯌꯔꯁꯇꯅ ꯂꯥꯏꯁ꯭ꯔꯝ ꯗꯤꯡꯀꯨꯅ ꯒꯣꯜ, ꯑꯟꯗꯔ 30 ꯌꯔꯁꯇꯅ ꯅꯣꯡꯗꯥꯔꯦꯟ ꯈꯥꯕꯅ ꯁꯤꯜꯚꯔ ꯃꯦꯗꯜ ꯐꯪꯈꯤ꯫ ꯅꯨꯄꯤꯒꯤ ꯄꯨꯝꯁꯦ ꯇꯤꯝꯗ ꯀꯥꯡꯖꯝ ꯂꯟꯆꯦꯟꯕꯤ ꯆꯅꯨ, ꯁꯥꯏꯔꯦꯝ ꯄꯣꯅꯤꯇꯥ, ꯀꯣꯟꯊꯧꯖꯝ ꯂꯟꯂꯩꯕꯤ ꯆꯅꯨꯅ ꯄꯨꯟꯅ ꯕ꯭ꯔꯣꯟꯖ ꯃꯦꯗꯜ ꯐꯪꯈꯤ꯫ ꯑꯣꯚꯔ 70 ꯌꯔꯁ ꯐ꯭ꯔꯤꯁ꯭ꯇꯥꯏꯜ ꯄꯨꯝꯁꯦ ꯇꯤꯝꯗꯁꯨ ꯃꯅꯤꯄꯨꯔꯒꯤ ꯋꯥꯍꯦꯡꯕꯝ ꯂꯟꯈꯣꯝꯕꯝ ꯃꯩꯇꯩ, ꯂꯩꯇꯥꯟꯊꯦꯝ ꯗꯤꯄꯛ, ꯔꯥꯖꯀꯨꯃꯥꯔ, ꯂꯤꯑꯣꯀꯥꯟꯇ, ꯅꯣꯡꯗꯥꯔꯦꯟ ꯈꯥꯕ, ꯂꯩꯁꯥꯡꯕꯝ ꯆꯤꯡꯊꯪꯉꯥꯟꯕꯤ ꯆꯅꯨ, ꯊꯣꯉꯥꯝ ꯌꯥꯏꯁꯅꯥ, ꯑꯟꯗꯔ 17 ꯌꯔꯁꯇꯅ ꯂꯥꯏꯇꯣꯟꯖꯝ ꯌꯥꯏꯐ, ꯃꯣꯏꯔꯥꯡꯊꯦꯝ ꯁꯥꯌꯣꯟꯕ, ꯀꯥꯡꯖꯝ ꯂꯟꯆꯦꯟꯕꯤ ꯆꯅꯨ, ꯁꯥꯏꯔꯦꯝ ꯄꯣꯅꯤꯇꯥ, ꯀꯣꯟꯊꯧꯖꯝ ꯂꯟꯂꯩꯕꯤ ꯆꯅꯨ ꯑꯃꯗꯤ ꯗꯦꯖꯤ ꯂꯣꯡꯖꯝꯒꯤ ꯑꯄꯨꯟꯕ ꯇꯤꯝꯅ ꯒꯣꯜ ꯃꯦꯗꯜ ꯂꯧꯈꯤ꯫ ꯅꯨꯄꯤꯒꯤ ꯑꯣꯚꯔ 17 ꯌꯔꯁ ꯏꯟꯗꯤꯚꯤꯖꯨꯋꯦꯜ ꯐ꯭ꯔꯤꯁ꯭ꯇꯥꯏꯜ ꯄꯨꯝꯁꯦꯗ ꯂꯩꯁꯥꯡꯕꯝ ꯆꯤꯡꯊꯪꯉꯥꯟꯕꯤ ꯆꯅꯨꯅ ꯒꯣꯜ, ꯃꯣꯏꯔꯥꯡꯊꯦꯝ ꯁꯥꯌꯣꯟꯕꯅ ꯁꯤꯜꯚꯔ, ꯅꯨꯄꯤꯒꯤ ꯑꯣꯚꯔ 17 ꯌꯔ ꯏꯟꯗꯤꯚꯤꯖꯨꯋꯦꯜ ꯐ꯭ꯔꯤꯁ꯭ꯇꯥꯏꯜꯗ ꯅꯤꯡꯊꯧꯖꯝ ꯙꯔꯃꯦꯟꯗ꯭ꯔꯅ ꯒꯣꯜ, ꯅꯨꯄꯥꯒꯤ ꯑꯟꯗꯔ 17 ꯐ꯭ꯔꯤꯁ꯭ꯇꯥꯏꯜ ꯄꯨꯝꯁꯦꯗ ꯃꯣꯏꯔꯥꯡꯊꯦꯝ ꯁꯥꯌꯣꯟꯕꯅ ꯁꯤꯜꯚꯔ, ꯑꯗꯨꯒ ꯑꯣꯚꯔ 17 ꯌꯔ ꯄꯤꯌꯔꯗꯅ ꯊꯣꯉꯥꯝ ꯌꯥꯏꯁꯅꯥ ꯑꯃꯗꯤ ꯌꯨꯝꯅꯥꯝ ꯖꯦꯇꯤꯅ ꯒꯣꯜ ꯐꯪꯃꯤꯟꯅꯈꯤ꯫ ꯆꯦꯝꯄꯤꯌꯟꯁꯤꯞ ꯑꯁꯤꯗ ꯃꯦꯗꯜ ꯀꯌꯥ ꯐꯪꯗꯨꯅ ꯃꯅꯤꯄꯨꯔꯒꯤ ꯃꯤꯡꯆꯠ ꯄꯨꯔꯛꯈ꯭ꯔꯕ ꯁꯥꯟꯅꯔꯣꯏ ꯑꯃꯗꯤ ꯑꯣꯐꯤꯁꯤꯌꯦꯜꯁꯤꯡ ꯉꯁꯤ ꯏꯝꯐꯥꯜ ꯌꯧꯔꯛꯂꯒꯅꯤ ꯍꯥꯏꯔꯤ꯫